장난도 지니가 사러 지니가 사러 지니가 좀 많은 거? 아 그거 사와 CD 신주 사자랄게 신주 레저래 신주 미니 신주가 보라가 아빠가 깎아 보라가 되게 장난 장난 ngasi디 ꯑꯩꯒꯤ ꯏꯆꯥꯅꯨꯄꯤꯁꯨ ꯁꯤꯡꯖꯨ ꯆꯥꯕꯁꯦ ꯌꯥꯎꯔꯅꯤ ꯑꯗꯨꯒꯤ ꯏꯕꯥꯅꯤ ꯉꯁꯤꯗꯤ ꯁꯤꯡꯖꯨ ꯑꯣꯏꯅ ꯆꯥꯖꯔꯛꯑꯒꯦ ꯀꯩ ꯍꯥꯟꯅ ꯆꯥꯁꯤꯒꯦ ꯍꯥꯏꯕꯗ ꯁꯤꯡꯖꯨ ꯍꯥꯟꯅ ꯍꯦꯛꯇ ꯆꯥꯔꯒꯦ ꯆꯥꯕ ꯍꯧꯖꯔꯛꯑꯒꯦ ꯑꯗꯨꯗꯤ ꯃꯌꯥꯝ ꯁꯤꯡꯖꯨꯁꯦ ꯀꯣꯠꯅꯤꯡꯉꯥꯏ ꯂꯩꯇꯦ ꯑꯗꯨꯅ ꯇꯣꯅꯤꯡꯈꯣꯛꯀ ꯐꯗꯤꯒꯣꯝꯒ ꯃꯌꯥꯡꯇꯣꯟ ꯑꯣꯏꯅꯉꯁꯥꯏ ꯁꯤꯡꯖꯨꯗ ꯁꯨꯕꯗꯁꯨ ꯍꯥꯞꯈ꯭ꯔꯕꯅꯦꯕ ꯑꯗꯣ ꯑꯃꯨꯛ 하와요. 이제 좀 phải xài nhưng thế nào để xin được giá năm lần này còn được vậy mày làm cái gì được mà xin được giá năm đề tôi nữa giá cái đó tôi gì mà xin được sẽ giảm thấp ít rồi này 고비시주 깎아다 소이라 봐요. 그게 삐그네 갖고 서 뭐야? 아빠 뭐 살 그렇게 먹게 뭐로 깐 거도 따라가 뭔가 다 됐네 살 이런 모든 것도 따리라 보다 살 그냥 마냥 돈 기버라 마냥 mà tuần tôi ăn chuồng rồi mà phải rồi ăn nhớ 아니 막 이거 반지 하와 hả nó hầu của xe của là số hầu ý rồi nó hầu ý 잠시나 하고 hỏi 지금 유자감 들어봐 người ta 아 mua đứa dân thay là mình đi
Sai sai. Asaba thakkan bari ni muro asabada. Masala dai ile. Muro kasi sao ngamro. Sare. Masih kay isa sili halam bani. Aha bisa sira kusu jang ni dong bani da. Sinju borang char ge. ꯃꯌꯥꯝꯅ ꯑꯩꯈꯣꯏꯒꯤ ꯚꯤꯗꯤꯑꯣꯁꯤꯕꯨ ꯑꯍꯥꯟꯕ ꯌꯦꯡꯕꯤꯕ ꯑꯣꯏꯔꯗꯤ ꯂꯥꯏꯛ ꯁꯕꯁꯀ꯭ꯔꯥꯏꯕ ꯁꯤꯌꯔ ꯇꯧꯕꯤꯌꯣ ꯀꯃꯦꯟꯇꯁꯨ ꯍꯥꯏꯕꯤꯔꯝꯃꯣ ꯃꯊꯪ ꯁꯤ ꯇꯧꯍꯟꯅꯤꯡꯉꯤ ꯁꯤ ꯇꯧꯍꯟꯅꯤꯡꯉꯤ ꯁꯤ ꯆꯥꯍꯟꯅꯤꯡꯉꯤ ꯍꯥꯏꯕꯗꯣ ꯍꯥꯏꯕꯤꯔꯛꯑꯣ ꯑꯗꯨꯝ ꯆꯥꯖꯔꯛꯀꯦ ꯃꯌꯥꯝꯅ ꯑꯩꯈꯣꯏꯒꯤ ꯆꯦꯅꯦꯜ ꯃꯌꯥꯝ ꯑꯃ ꯌꯦꯡꯅꯤꯡꯉꯗꯤ ꯑꯩꯈꯣꯏꯒꯤ ꯏꯅꯥꯎꯄꯥ ꯑꯩ ꯑꯗꯨꯒ ꯑꯩꯈꯣꯏ ꯃꯃꯥ ꯑꯗꯨꯒ ꯑꯩꯈꯣꯏ ꯕꯕꯥ ꯇꯧꯕ ꯐꯣꯇꯣꯗꯨ ꯅꯝꯃꯣ ꯑꯗꯨꯒꯅꯦ ꯆꯪꯉꯣꯀꯣ ꯑꯗꯨꯗ ꯑꯩꯈꯣꯏꯒꯤ ꯆꯦꯅꯦꯜ ꯃꯌꯥꯝ ꯑꯃ ꯊꯣꯛꯂꯛꯑꯅꯤ ꯋꯥꯡ ꯈꯪꯉꯦ ꯅꯪ ꯆꯥꯔꯒ ꯄꯥꯔꯒ ꯄꯨꯔꯥ ꯆꯥꯏꯅꯦ ꯇꯨ ꯆꯥꯔꯝꯗ꯭ꯔꯕꯣ ꯃꯣꯔꯣꯛ ꯁꯥꯔꯦ ꯃꯣꯔꯣꯛ ꯌꯥꯝ ꯁꯥꯃꯟꯕꯒꯤ ꯑꯩ ꯆꯥꯔꯝꯗ꯭ꯔꯦ ꯁꯥꯔꯦ ꯃꯣꯔꯣꯛ ꯃꯌꯥꯝ ꯑꯩꯗꯤ ꯁꯥꯕꯅ ꯁꯤꯒꯦ ꯇꯧꯋꯦ ꯑꯗꯨꯏꯅꯦ ꯑꯩ ꯆꯥꯗ꯭ꯔꯕ ꯃꯌꯥꯝ ꯃꯌꯥꯡ ꯇꯣꯡꯕꯁꯦ ꯑꯩꯒꯤ ꯑꯄꯥꯝꯕ ꯑꯆꯥꯄꯣꯠꯅꯤ ꯕꯣꯔꯥ ꯍꯥꯏꯌꯣ ꯃꯌꯥꯡꯇꯣꯟ ꯕꯣꯔꯥꯁꯦ ꯑꯩ ꯌꯥꯝ ꯄꯥꯝꯖꯩ ꯍꯥꯏꯌꯣ ꯑꯆꯥꯄꯣꯠ ꯅꯠꯇꯦꯕ ꯁꯥꯔꯦ ꯁꯤꯡꯖꯨꯁꯦ ꯐꯖꯅ ꯃꯣꯔꯣꯛꯀ ꯑꯩꯗꯤ ꯁꯤꯡꯖꯨ ꯆꯥꯈꯤꯗꯔꯦ 모로 구사하자. 아빠잖아, 눈빛이. ꯃꯌꯥꯝ ꯁꯤꯡꯖꯨꯁꯦ ꯐꯖꯅꯗꯤ ꯌꯥꯝꯕꯅꯦ ꯆꯥꯕꯁꯨ ꯉꯝꯁꯤꯜꯂꯛꯇ꯭ꯔꯦ ꯃꯌꯥꯝ ꯑꯩꯁꯦ ꯁꯤꯡꯖꯨ ꯆꯥꯉꯝꯗꯕꯒꯤ ꯃꯌꯥꯡ ꯇꯣꯡ ꯕꯣꯔꯥꯒ ꯄꯥꯐꯣꯔꯒ ꯈꯤꯇꯪ ꯆꯥꯉꯝꯃꯦ ꯑꯂꯨ ꯕꯣꯔꯥꯒ ꯍꯥꯏꯔꯣ ꯃꯣꯔꯣꯛꯁꯦ ꯁꯥꯔꯣꯏꯗ꯭ꯔꯅ ꯐꯖꯅ ꯍꯥꯞꯆꯜꯂꯨꯕꯅꯤ ꯁꯥꯔꯦ ꯌꯥꯝꯅ ꯍꯥꯎꯔꯦ ꯁꯤꯡꯖꯨ ꯃꯣꯔꯣꯛ ꯑꯁꯥꯕꯒ ꯆꯉꯥꯡ ꯆꯤꯅꯤ ꯈꯔ ꯊꯨꯝꯍꯜꯂꯒꯅꯦ ꯊꯛꯄ ꯌꯥꯝ ꯍꯥꯎꯕꯅꯦ ꯌꯥꯝ ꯆꯥꯅꯝꯅꯦ ꯌꯥꯝ ꯆꯥꯗ꯭ꯔꯤꯕ ꯑꯣꯏꯔꯗꯤ ꯑꯝꯇꯪ ꯆꯥꯔꯒ ꯌꯦꯡꯕꯤꯌꯣ ꯍꯥꯎꯏ ꯍꯥꯎꯇꯦꯗꯣ ꯑꯩꯒꯤ ꯆꯤꯟꯁꯦ ꯃꯣꯔꯣꯛ ꯁꯥꯕꯒꯤ
ꯆꯥꯛꯑꯦ ꯏꯆꯝ ꯆꯝꯕꯗꯤ ꯃꯍꯥꯎ ꯄꯥꯛ ꯋꯥꯠꯄꯅꯦꯕ ꯁꯤꯡꯖꯨꯒ ꯆꯥꯕꯗꯗꯤ ꯀꯩꯅꯣ ꯆꯝꯄ꯭ꯔꯥꯒ ꯊꯥꯗꯔꯗꯤ ꯍꯥꯎꯒꯗꯕꯅꯤ ꯆꯝꯄ꯭ꯔꯥꯗꯨ ꯂꯩꯇ꯭ꯔꯦ ꯆꯤꯟꯅ ꯁꯤꯡꯖꯨꯁꯨ ꯂꯣꯏꯁꯤꯜꯂꯛꯀꯗꯧꯔꯦ ꯀꯨꯕꯤꯁꯤꯗꯤ ꯆꯥ ꯉꯝꯃꯔꯣꯏ ꯁꯤꯡꯖꯨꯁꯦ ꯌꯨꯝꯗ ꯆꯥꯕ ꯑꯣꯏꯔꯗꯤ ꯍꯥꯎꯒꯗꯕꯅꯦ ꯁꯤꯁꯨ ꯍꯥꯎꯋꯦꯕꯀꯣ ꯑꯃꯨꯛ ꯍꯦꯟꯅ ꯍꯥꯎꯒꯗꯕꯅꯦ ꯃꯌꯥꯝꯗꯣ ꯁꯨꯃꯥꯏꯅ ꯃꯤꯃꯤ ꯁꯤꯡꯖꯨ ꯆꯥꯕꯁꯦ ꯑꯩꯗꯤ ꯀꯔꯤ ꯀꯥꯡꯒꯨꯃꯥꯟꯗꯣ ꯍꯥꯞꯄ ꯌꯥꯝ ꯍꯥꯎꯋꯦꯕ ꯃꯥꯏ ꯃꯅꯝꯗꯣ ꯀꯥꯡꯒꯨꯃꯥꯟꯒ ꯃꯨꯛꯊ꯭ꯔꯨꯕꯤ ꯃꯅꯥꯒ ꯌꯥꯝ ꯍꯥꯎꯋꯦ ꯑꯩꯗꯤ ꯃꯤꯃꯤ ꯁꯤꯡꯖꯨꯗ ꯑꯗꯨꯒ ꯀꯣꯕꯤꯒꯤ ꯃꯍꯨꯠꯇꯅꯦ ꯑꯋꯥꯊꯕꯤ ꯑꯁꯪꯕꯒ ꯁꯨꯔ ꯆꯥꯕ ꯌꯥꯝ ꯍꯥꯎꯋꯦ ꯑꯩ ꯍꯧꯖꯤꯛꯐꯥꯎ ꯃꯣꯔꯣꯛ ꯁꯥꯔꯤ ꯑꯩꯒꯤ ꯏꯅꯥꯎꯄꯥ ꯂꯥꯛꯑꯦ ꯍꯪꯉꯕ ꯏꯆꯥꯅꯨꯄꯥ ꯌꯥꯎꯁꯟꯅꯛꯀ꯭ꯔꯕ ꯑꯩꯈꯣꯏꯅ ꯕꯣꯇꯃꯥꯁꯀ ꯍꯥꯏꯒꯗꯕꯅꯦ ꯆꯪꯉꯨ ꯌꯥꯔꯛꯇꯦ ꯁꯤꯡꯖꯨꯁꯨ ꯂꯣꯏꯔꯦ ꯁꯤꯡꯖꯨꯁꯦ ꯁꯤꯡꯖꯨ ꯉꯥꯏꯔꯦ ꯁꯤꯡꯖꯨ ꯂꯣꯏꯁꯤꯜꯂꯁꯤꯔ ꯑꯩꯈꯣꯏ ꯚꯤꯗꯤꯑꯣꯁꯦ ꯅꯨꯡꯉꯥꯏꯔꯗꯤ ꯂꯥꯏꯛ ꯁꯕꯁꯀ꯭ꯔꯥꯏꯕ ꯇꯧꯕꯤꯔꯝꯃꯨ ꯑꯗꯨꯅ ꯕꯥꯏ ꯒꯥꯏꯁ ꯃꯌꯥꯝ ꯉꯁꯤꯒꯤꯗꯤ ꯁ꯭ꯋꯥꯏ ꯂꯣꯏꯁꯤꯟꯖꯔꯒꯦ ꯕꯥꯏ